ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "ꯃꯟ ꯋꯨꯂꯤꯗ ꯂꯍꯨ ꯋꯂꯗ", ꯀꯅꯥꯒꯨꯝꯕ ꯃꯆꯥ ꯄꯣꯛꯄ ꯇꯥꯔꯗꯤ, "ꯐꯜꯌꯨꯍꯁꯤꯟ ꯏꯁꯃꯍ", ꯃꯥꯒꯤ ꯐꯖꯅ ꯃꯤꯡ ꯊꯣꯟꯕꯤꯒꯗꯕꯅꯤ꯫ ꯃꯆꯥ ꯄꯣꯛꯑꯗꯤ ꯆꯨꯝꯅ ꯃꯤꯡ, ꯐꯅꯕ ꯃꯤꯡ ꯊꯣꯟꯒꯗꯕꯅꯤ꯫ "ꯋ ꯑꯗꯕ", ꯑꯗꯨꯒ ꯑꯗꯕ ꯇꯥꯛꯄꯤꯒꯗꯕꯅꯤ꯫ ꯑꯗꯕ ꯍꯥꯏꯗꯤ, "ꯍꯦꯂꯣ ꯁꯥꯔ, ꯅꯨꯡꯉꯥꯏꯔꯤꯕ ꯇꯥꯗꯣ?" ꯑꯗꯨꯒꯤ ꯑꯗꯕ ꯁꯤꯗ ꯅꯠꯇꯦ꯫ ꯑꯗꯕ ꯍꯥꯏꯔꯒ ꯏꯁꯂꯥꯝꯗ ꯆꯜꯂꯤ ꯑꯗꯨꯁꯨ, ꯂꯦꯀꯤꯟ ꯗꯤꯟꯒꯤ ꯍꯂꯥꯜ ꯍꯔꯥꯝꯒꯤ ꯇꯃꯤꯖ ꯈꯪꯉꯤꯕ, ꯁꯨꯟꯅꯠ ꯋꯥꯖꯤꯕ ꯈꯪꯉꯤꯕ, ꯑꯜꯂꯥꯍꯒꯤ ꯌꯥꯕ ꯌꯥꯗꯕ ꯈꯪꯉꯤꯕ, ꯁꯤꯁꯤꯅꯤ ꯃꯦꯟ ꯑꯗꯕꯀꯤ ꯁꯔꯨꯛ ꯏꯁꯂꯥꯝꯗ꯫ ꯋꯥꯉꯥꯡ ꯁꯉꯥꯡ ꯐꯖꯕ, ꯂꯨ ꯅꯥꯟꯕ, ꯑꯗꯨꯁꯨ ꯑꯗꯕꯀꯤ ꯃꯅꯨꯡ ꯆꯜꯂꯤ꯫ ꯂꯦꯀꯤꯟ ꯁꯤ ꯂꯣꯏꯅ ꯄꯨꯟꯁꯤꯜꯂꯒ ꯏꯁꯂꯥꯝꯒꯤ ꯇꯣꯔ ꯇꯔꯤꯀꯥ ꯑꯗꯨꯕꯨꯅꯤ ꯑꯗꯕ ꯍꯥꯏꯔꯤꯁꯦ꯫ ꯃꯤꯡ ꯐꯖꯅ ꯊꯣꯟꯒꯗꯕꯅꯤ, ꯑꯗꯕ ꯇꯥꯛꯄꯤꯒꯗꯕꯅꯤ꯫ "ꯐꯏꯟ ꯕꯂꯒ ꯐꯜꯌꯨꯖꯋꯤꯖ", ꯕꯥꯂꯤꯒ ꯐꯥꯔꯗꯤ ꯃꯥꯕꯨ ꯂꯨꯍꯣꯡꯕꯤꯒꯗꯕꯅꯤ, ꯅꯤꯄꯥ ꯃꯆꯥ ꯑꯣꯏꯔꯁꯨ, ꯅꯨꯄꯤ ꯃꯆꯥ ꯑꯣꯏꯔꯁꯨ꯫ "ꯋ ꯏꯟ ꯕꯂꯒ ꯐꯂꯝ ꯌꯨꯖꯋꯤꯖ ꯐꯑꯁꯥꯕ ꯏꯁꯃꯟ ꯐꯀꯥꯅ ꯏꯁꯃꯨꯍꯨ ꯑꯂꯥ ꯑꯕꯤꯍꯤ"꯫ ꯀꯔꯤꯒꯨꯝꯕ ꯕꯥꯂꯤꯒ ꯐꯥꯔꯦ ꯑꯗꯨꯒ ꯃꯥꯅ ꯒꯨꯅꯥꯍ ꯇꯧꯔꯦ, ꯍꯣꯡꯗꯕꯅ ꯃꯔꯝ ꯑꯣꯏꯔꯒ, ꯑꯗꯨ ꯑꯣꯏꯔꯗꯤ ꯃꯄꯥ ꯒꯨꯅꯥꯍ ꯄꯨꯅꯤ꯫ ꯑꯉꯥꯡ ꯄꯣꯛꯇ꯭ꯔꯤꯉꯩ ꯃꯃꯥꯡꯗꯒꯤ ꯗꯨꯋꯥ ꯇꯧꯔꯛꯏꯅꯤ, ꯆꯥꯎꯔꯛꯄ ꯐꯥꯎ ꯌꯦꯡꯁꯤꯜꯂꯤꯃꯤ, ꯑꯋꯥ ꯑꯅꯥ ꯕꯂꯥ ꯃꯨꯁꯤꯕꯠ ꯄꯨꯝꯅꯃꯛꯇ ꯌꯦꯡꯁꯤꯜꯂꯤꯃꯤ, ꯗꯤꯟ ꯗꯨꯅꯤꯌꯥꯒꯤ ꯑꯅꯤꯒꯤ ꯇꯥꯂꯤꯝ ꯇꯔꯕꯤꯌꯠꯀꯤ ꯍꯣꯠꯅꯔꯤꯃꯤ, ꯂꯦꯀꯤꯟ ꯂꯣꯏꯗ꯭ꯔꯤ, ꯑꯣꯡꯕꯤꯕ ꯐꯥꯎ ꯖꯤꯝꯃꯗꯥꯔꯤꯅꯤ ꯃꯄꯥ ꯃꯃꯥꯒꯤ꯫ ꯀꯗꯥꯏ ꯐꯥꯎꯕ? ꯑꯣꯡꯕꯤꯕ ꯐꯥꯎꯕ꯫ ꯍꯥꯏꯗꯤ ꯑꯣꯡꯕꯒꯤꯗꯃꯛꯇ ꯃꯊꯧ ꯇꯥꯕ ꯃꯦꯍꯅꯠ ꯇꯧꯔꯗꯨꯅ ꯃꯥꯕꯨ ꯂꯥꯏꯔꯤꯛ ꯑꯃ ꯁꯦꯝꯕꯤꯅꯕ ꯍꯣꯠꯅꯕ ꯇꯥꯏ꯫ ꯑꯗꯨꯒ ꯑꯣꯡꯒꯗꯕ ꯃꯤꯗꯨꯁꯨ ꯃꯥꯒꯤꯁꯨ ꯇꯌꯥꯔꯤ ꯇꯧꯒꯗꯕꯅꯤ, ꯂꯦꯀꯤꯟ ꯃꯃꯥ ꯃꯄꯥꯒꯤꯁꯨ ꯖꯤꯝꯃꯗꯥꯔꯤ ꯂꯩ ꯃꯥꯕꯨ ꯑꯣꯡꯕꯤꯅꯕ ꯍꯣꯠꯅꯕ꯫ ꯀꯔꯤꯒꯨꯝꯕ ꯑꯣꯡꯕꯤꯗꯕꯅ ꯃꯔꯝ ꯑꯣꯏꯔꯒ ꯒꯨꯅꯥꯍ ꯇꯧꯕ ꯇꯥꯔꯗꯤ ꯒꯨꯅꯥꯍ ꯀꯅꯥ ꯄꯨꯅꯤ? ꯒꯥꯔꯖꯤꯌꯟꯗꯣ, ꯃꯄꯥꯗꯨꯅ ꯄꯨꯅꯤ꯫ ꯑꯩꯈꯣꯏ ꯅꯥꯀꯜ ꯑꯅꯤꯗ ꯆꯠꯂꯣꯏꯗꯕꯅꯤ, ꯍꯗꯤꯁꯇ ꯍꯥꯏꯗ꯭ꯔꯅꯦ? ꯃꯃꯥ ꯃꯄꯥꯒꯤ ꯍꯛ ꯌꯥꯝꯅ ꯆꯥꯎꯋꯦꯅ꯫ ꯃꯃꯥ ꯃꯄꯥꯒꯤ ꯍꯛ ꯌꯥꯝꯅ ꯆꯥꯎꯋꯦꯅ꯫ ꯀꯌꯥꯝ ꯌꯥꯝ ꯆꯥꯎꯋꯤ? "ꯋꯂꯥ ꯇꯀꯨꯜ ꯂꯍꯨꯃꯥ ꯎꯐ", ꯏꯁ ꯐꯥꯎꯕ ꯍꯥꯏꯒꯅꯨ ꯅꯃꯥ ꯅꯄꯥꯗ꯫ "ꯔꯤꯗꯥ ꯔꯕ ꯐꯤ ꯔꯤꯗꯥꯜ ꯋꯥꯂꯤꯗ, ꯋ ꯁꯈꯇꯨ ꯔꯕ ꯐꯤ ꯁꯈꯇꯤꯜ ꯋꯥꯂꯤꯗ"꯫ ꯑꯜꯂꯥꯍꯒꯤ ꯅꯕꯤ ꯑꯂꯩꯍꯤ ꯁꯂꯥꯝꯅ ꯍꯥꯏ, ꯑꯜꯂꯥꯍꯅ ꯌꯥꯔꯗꯤ, ꯃꯄꯥꯅ ꯌꯥꯔꯗꯤ ꯑꯜꯂꯥꯍꯅ ꯌꯥꯔꯦ, ꯑꯗꯨꯒ ꯃꯄꯥꯅ ꯁꯥꯎꯔꯗꯤ ꯑꯜꯂꯥꯍꯅ ꯁꯥꯎꯔꯦ ꯁꯤꯅꯤ ꯍꯥꯏꯕ꯫ ꯁꯤꯝꯄꯜ ꯋꯥ, ꯂꯨꯔꯕ ꯋꯥꯅꯤ꯫ ꯃꯄꯥꯅ ꯁꯥꯎꯔꯗꯤ ꯑꯜꯂꯥꯍꯅ ꯁꯥꯎꯔꯦ, ꯃꯄꯥꯅ ꯌꯥꯔꯗꯤ ꯑꯜꯂꯥꯍꯅ ꯌꯥꯎꯔꯦ ꯍꯥꯏꯔꯤ꯫ ꯍꯗꯤꯁꯅꯤ ꯑꯜꯂꯥꯍꯒꯤ ꯅꯕꯤ ꯑꯂꯩꯍꯤ ꯁꯂꯥꯝꯒꯤ꯫ ꯎꯐ ꯐꯥꯎꯕ ꯍꯥꯏꯒꯅꯨ, ꯏꯁ ꯐꯥꯎꯕ ꯍꯥꯏꯒꯅꯨ ꯅꯃꯥ ꯃꯄꯥꯗ꯫ ꯀꯔꯤ ꯍꯥꯏ? "ꯑꯜ ꯖꯟꯅꯇꯨ ꯇꯍꯇ ꯑꯛꯗꯥꯃꯤꯜ ꯎꯝꯃꯍꯥꯠ", ꯃꯃꯥꯁꯤꯡꯒꯤ ꯃꯈꯣꯡꯒꯤ ꯃꯈꯥꯗ ꯖꯟꯅꯠ ꯂꯩꯌꯦꯅ꯫ ꯑꯔꯊ ꯀꯔꯤꯅꯣ? ꯃꯈꯣꯡꯗ ꯊꯤꯔꯒ ꯖꯟꯅꯠ ꯂꯩꯒꯅꯤꯔꯣ? ꯍꯥꯏꯕꯗꯤ ꯃꯣꯏꯅ ꯌꯥꯔꯗꯤ ꯖꯟꯅꯠ ꯐꯪꯒꯅꯤ, ꯌꯥꯗ꯭ꯔꯗꯤ ꯖꯟꯅꯠ ꯐꯪꯉꯣꯏ ꯍꯥꯏꯔꯤꯃꯦꯕ꯫ ꯑꯗꯨꯅ ꯃꯃꯥ ꯃꯄꯥꯒꯤ ꯍꯛꯁꯦ ꯍꯦꯛꯇ ꯄꯤꯔꯤꯕ ꯅꯠꯇꯦꯕ, ꯑꯅꯤꯃꯛꯅꯦꯕ ꯁꯥꯏꯠꯁꯦ꯫ ꯃꯆꯥꯒꯤꯁꯨ ꯃꯃꯥ ꯃꯄꯥꯅ ꯍꯛ ꯄꯤꯒꯗꯕꯅꯦꯕ꯫ ꯑꯗꯨ ꯃꯆꯥꯅꯁꯨ ꯑꯃꯨꯛꯀ ꯃꯃꯥ ꯃꯄꯥꯒꯤ ꯍꯛ ꯄꯤꯒꯗꯕꯅꯦꯕ, ꯑꯅꯤꯃꯛꯁꯦ꯫ ꯑꯗꯨꯅ ꯑꯩꯈꯣꯏꯁꯤ ꯀꯩꯅꯣ? ꯀꯔꯤꯒꯨꯝꯕ ꯏꯆꯥ ꯑꯣꯏꯕ ꯇꯥꯔꯗꯤ ꯏꯃꯥ ꯏꯄꯥꯒꯤ ꯑꯗꯕ ꯕꯦꯕꯥꯔ ꯉꯥꯛꯀꯅꯤ, ꯑꯗꯨꯒ ꯏꯄꯥ ꯑꯣꯏꯕ ꯇꯥꯔꯗꯤ, ꯏꯃꯥ ꯑꯣꯏꯕ ꯇꯥꯔꯗꯤ ꯑꯩ ꯏꯆꯥꯒꯤ ꯀꯔꯤ ꯍꯛꯅꯣ? ꯑꯁꯤꯁꯤ ꯑꯩꯈꯣꯏ ꯊꯤꯕ ꯇꯥꯏꯌꯦꯕ꯫ ꯈꯪꯉꯒ ꯑꯗꯨꯏꯗꯨ ꯑꯃꯜ ꯇꯧꯕ ꯇꯥꯏꯌꯦꯕ꯫ ꯑꯜꯂꯥꯍ꯫